ꯑꯌꯨꯛꯀꯤ ꯄꯨꯡ 9 ꯇꯥꯕꯗ ꯉꯥꯏꯔꯤ ꯀꯗꯣꯝꯗꯒꯤ ꯁꯤꯜꯂꯛꯄ ꯅꯣꯡꯂꯩꯅꯣ ꯈꯪꯗꯕꯒꯨꯝ ꯂꯩꯔꯥꯡ ꯃꯥꯒꯤ ꯕꯦꯒ ꯑꯗꯨ ꯋꯥꯟ ꯁꯥꯏꯗ ꯈꯛ ꯌꯥꯜꯂꯒ ꯑꯩꯅ ꯍꯥꯏꯕ ꯅꯠꯇ꯭ꯔꯕ ꯉꯁꯥꯏꯅ ꯀꯩ ꯁꯥꯔꯒꯦꯁꯦ ꯍꯧꯖꯤꯛꯇꯤ ꯂꯣꯏ ꯁꯣꯏꯔꯦꯗꯅ ꯍꯥ ꯃꯆꯥ ꯊꯣꯏ ꯅꯪꯕꯨ ꯄꯨꯡ ꯑꯁꯤ ꯄꯪꯊꯦꯡ ꯊꯦꯡꯕꯁꯨ ꯅꯠꯇꯦꯃꯤ ꯅꯪꯕꯣ ꯀꯤꯆꯟꯗꯒꯤ ꯄ꯭ꯔꯕꯞ ꯊꯣꯔꯛꯑꯒ ꯂꯩꯔꯥꯡꯒꯤ ꯃꯃꯥ ꯃꯅꯤꯇꯣꯝꯕꯤꯅ ꯍꯥꯏꯔꯛꯄꯅꯤ ꯂꯩꯔꯥꯡꯅ ꯑꯁ ꯃꯃꯥ ꯑꯝ ꯌꯥꯎꯔꯛꯈꯤꯅꯣ ꯅꯪ ꯑꯩ ꯉꯁꯥꯏꯅ ꯍꯥꯏꯔꯕꯅꯦ ꯑꯟꯇꯤ ꯊꯥꯒꯣꯏꯗ ꯍꯥꯟꯅ ꯍꯥꯏꯈ꯭ꯔꯕꯅꯤ ꯑꯗꯨꯒ ꯑꯩꯕꯨ ꯆꯣꯞꯄ ꯌꯥꯕ ꯃꯤꯔꯣꯕ ꯍꯥ ꯈꯣꯟꯖꯦꯜ ꯀꯜꯂꯞꯅ ꯀꯤꯊꯨꯞ ꯀꯤꯔꯨꯝ ꯇꯧꯅ ꯑꯥꯏꯔꯟ ꯇꯧꯔꯤꯕ ꯊꯥꯒꯣꯏꯗ ꯉꯥꯡꯂꯛꯄꯅꯤ ꯑꯩꯅ ꯀꯔꯤ ꯍꯥꯏꯈꯤ ꯃꯗꯨꯒꯤ ꯂꯥꯂꯣꯡꯗꯨꯗꯤ ꯁꯣꯏꯍꯜꯂꯛꯀꯅꯨ ꯀꯌꯥꯔꯛꯅꯣ ꯍꯥꯏꯈꯤꯕ ꯑꯗꯨꯒ ꯑꯗꯨꯛ ꯀꯤꯌꯔꯂꯦꯁ ꯑꯣꯏꯕ ꯅꯈꯣꯏꯅ ꯃꯔꯝ ꯑꯣꯏꯔꯒ ꯑꯩꯒꯤ 5 yearsꯀꯤ ꯄ꯭ꯂꯥꯟ ꯃꯥꯏꯊꯤꯍꯟꯕ ꯁꯥꯔ ꯑꯩꯈꯣꯏ ꯇꯁꯦꯡꯅ ꯈꯪꯖꯍꯧꯗ꯭ꯔꯦ ꯃꯇꯧ ꯀꯔꯝꯅ ꯀꯔꯝꯕ ꯃꯐꯝꯗꯒꯤ ꯐꯥꯎꯖꯤꯜꯂꯛꯑꯒ ꯑꯩꯈꯣꯏꯒꯤ ꯁꯤꯀ꯭ꯔꯦꯠ ꯁ꯭ꯄꯣꯠ ꯀꯔꯝꯅ ꯈꯪꯈꯤꯕ ꯋꯤ ꯋꯟꯗꯔ ꯁꯥꯔ ꯑꯣꯏꯅꯤ ꯋꯟꯗꯔ ꯅꯣꯏꯗꯤ ꯃꯤꯊꯤꯕꯣꯡ ꯅꯊꯤꯕꯣꯡꯗꯨꯅ ꯌꯥꯝ ꯆꯥꯔꯤꯕ ꯑꯗꯨꯒ ꯑꯗꯨꯛ ꯀꯤꯌꯔꯂꯦꯁ ꯑꯣꯏꯕ ꯊꯕꯛ ꯑꯃ ꯁꯤꯟꯅꯕꯗ ꯃꯤꯅꯥꯏ ꯑꯣꯏꯅꯤ ꯅꯄꯨꯟꯁꯤꯗꯣ ꯆꯜ ꯅꯁꯛꯇꯣ ꯑꯃ ꯌꯦꯡꯅꯤꯡꯗꯦ ꯑꯁꯤ ꯍꯥꯏꯔꯒ ꯗꯦꯛꯁꯇ ꯂꯩꯔꯝꯂꯤꯕ ꯐꯥꯏꯜ ꯃꯌꯥꯝ ꯑꯗꯨ ꯅꯪꯊꯣꯔꯛꯈꯤ ꯅꯤꯄꯥ ꯅꯪꯅ ꯃꯔꯣꯜ ꯑꯃ ꯑꯩꯈꯣꯏꯒꯤꯁꯨ ꯃꯇꯝ ꯍꯥꯏꯕꯗꯣ ꯂꯥꯛꯂꯕꯗꯤ ꯑꯗꯨꯝ ꯂꯥꯛꯆꯔꯗꯕꯅꯤ ꯑꯃꯃꯝ ꯍꯥꯏꯗꯨꯗꯤ ꯅꯣꯛꯃꯤ ꯑꯦꯂꯦꯛꯁꯅ ꯍꯥꯏꯔꯛꯄꯅꯤ ꯃꯇꯝ ꯍꯥꯏꯕꯗꯣ ꯉꯥꯏꯔꯤꯅꯦ ꯃꯤꯡꯊꯣꯜꯁꯤꯗꯤ ꯀꯀꯥ ꯌꯧꯔꯛꯑꯦꯅꯦ ꯅꯤꯄꯥ ꯃꯁꯝꯗꯣ ꯍꯥꯏꯐꯦꯠ ꯃꯈꯨꯠꯅ ꯁꯦꯝ ꯁꯥꯔꯒ ꯅꯤꯛꯅ ꯍꯥꯏꯔꯛꯄꯅꯤ ꯌꯥꯔꯦ ꯇꯥꯅꯤꯡꯉꯛꯇ꯭ꯔꯦ ꯌꯥꯝꯀꯣ ꯅꯨꯄꯤꯗ ꯇꯧ ꯂꯩꯅꯕꯅꯤꯅ ꯈꯪꯂꯥꯎ ꯂꯥꯎꯔꯛꯏ ꯖꯦꯝꯁꯅ ꯑꯂꯦꯛꯁꯅ ꯀꯔꯤꯅꯣ ꯅꯤꯄꯥ ꯑꯗꯨꯁꯨ ꯌꯥꯎꯗ ꯌꯥꯗꯕ ꯑꯣꯏꯕꯒꯤꯅꯤꯅꯦ ꯌꯥꯔꯦ ꯀꯩꯗꯧꯔꯒꯦ ꯅꯈꯣꯏꯁꯨ ꯃꯐꯝ ꯌꯧꯔꯦ ꯇꯦꯛ ꯀꯦꯌꯔ ꯂꯩꯔꯣ ꯆꯤꯡꯂꯦꯝꯅ ꯂꯤꯌꯣꯅ ꯍꯥꯏꯔꯛꯄꯅꯤ ꯈꯣꯟꯖꯦꯜ ꯏꯪꯅ ꯃꯁꯤꯒꯤ ꯅꯨꯄꯤꯁꯦ ꯂꯥꯛꯇ꯭ꯔꯤꯕ ꯈꯪꯅꯤꯃꯤ ꯂꯥꯛꯀꯅꯤꯒ ꯍꯥꯏꯔꯝꯃꯒ ꯀꯩꯅꯣꯕ ꯃꯥꯅ ꯇꯧꯔꯤꯁꯦ ꯑꯦꯔꯤ ꯃꯆꯤꯟꯗ ꯃꯨꯔꯨꯝ ꯁꯣꯜꯂꯒ ꯀꯣꯂꯦꯖꯀꯤ ꯒꯦꯠ ꯑꯗꯣꯝꯗ ꯆꯞꯊ ꯌꯦꯡꯗꯨꯅ ꯂꯩꯔꯝꯃꯤ ꯅꯈꯣꯏꯒꯤ ꯂꯩꯔꯥꯡ ꯍꯥꯏꯕ꯭ꯔꯥ ꯂꯩꯔꯥꯡꯇꯣꯟ ꯍꯥꯏꯕ ꯃꯃꯤꯡꯗꯣ ꯑꯗꯨꯒꯤ ꯁꯛ ꯌꯥꯝ ꯍꯥꯎꯇꯕꯤ ꯅꯨꯄꯤꯗꯣ ꯂꯥꯛꯇ꯭ꯔꯤꯕꯣ ꯎꯁꯤꯠꯇꯕ ꯋꯥ ꯉꯥꯡꯉꯤ ꯍꯥꯏꯔꯛꯂꯤꯕ ꯁꯦꯂꯤꯅ ꯀꯇꯣꯝꯅꯦ ꯁꯤꯒꯤ ꯑꯥꯎꯠꯗꯦꯇꯦꯠ ꯑꯣꯏꯕꯤ ꯆꯨꯝ ꯃꯥꯟꯕꯤ ꯅꯨꯄꯤꯁꯤꯅ ꯑꯃꯨꯛ ꯍꯥꯏꯖꯤꯜꯂꯛꯏꯁꯤꯅ ꯋꯥꯈꯜꯗ ꯈꯜꯂꯤ ꯍꯦꯃꯥꯅ ꯁꯦꯂꯤꯅ ꯇꯥꯗ꯭ꯔꯣ ꯍꯥꯏꯁꯦ ꯀꯥꯏ ꯆꯠꯈ꯭ꯔꯒꯦ ꯂꯝ ꯌꯧꯕꯤ ꯂꯩꯔꯥꯡꯗꯨꯕꯣ ꯉꯁꯤꯒꯤ ꯃꯋꯥ ꯃꯄꯥꯎ ꯇꯥꯗꯦꯗ ꯍꯤꯡꯂꯤꯕꯣ ꯅꯠꯇ꯭ꯔꯒ ꯀꯤꯈ꯭ꯔꯕ ꯃꯥꯕꯣ ꯍꯤꯡꯂꯤ ꯁꯤꯗ꯭ꯔꯦꯝꯕꯦꯝꯃꯣ ꯀꯩ ꯍꯥꯏꯅꯤꯡꯒꯦ ꯌꯥꯝ ꯅꯨꯡꯁꯤꯅꯁꯨ ꯁꯣꯟꯕꯤꯔꯝꯃꯦ ꯇꯨꯡꯗꯩ ꯂꯦꯝꯅ ꯂꯦꯞꯄꯒ ꯂꯩꯔꯥꯡꯅ ꯁꯦꯂꯤꯗ ꯍꯥꯏꯔꯛꯄꯅꯤ ꯁꯦꯂꯤ ꯀꯅꯥꯅꯣ ꯍꯥꯏꯅ ꯐꯠ ꯇꯨꯡ ꯑꯣꯟꯊꯣꯛꯑꯒ ꯌꯦꯡꯉꯛꯑꯝꯃꯤ ꯂꯩꯔꯥꯡ ꯃꯥ ꯃꯉꯥꯏꯔꯦ ꯍꯥꯏꯕꯒꯤ ꯃꯇꯥꯒꯨꯝ ꯃꯨꯛꯅ ꯂꯦꯞꯊꯔꯒ ꯂꯩꯔꯝꯕꯗꯨ ꯎꯔꯝꯃꯤ ꯂꯩꯔꯥꯡ ꯋꯥ ꯃꯈꯥ ꯇꯥꯔꯛꯑꯝꯃꯤ ꯕꯥꯏ ꯗ ꯋꯦ ꯌꯨ ꯑꯥꯔ ꯔꯥꯏꯠ ꯑꯥꯏ ꯑꯦꯝ ꯗ ꯂꯝ ꯌꯧꯕꯤ ꯂꯩꯔꯥꯡ ꯅꯕꯦꯝꯃ ꯑꯩꯒꯤ ꯁ꯭ꯇꯦꯇꯁꯇ ꯅꯦꯠꯄ ꯉꯝꯀꯣ ꯑꯗꯨꯝ ꯀꯥꯟꯗ ꯌꯨ ꯀꯦꯟ ꯆꯦꯂꯦꯟꯖ ꯃꯤ ꯃꯥꯏ ꯗꯤꯌꯔ ꯍꯧꯖꯤꯛꯇꯤ ꯅꯪ ꯌꯥꯝ ꯅꯥꯎꯔꯤꯀꯣ ꯍꯦꯃꯥꯅ ꯌꯥꯔꯦ ꯃꯥꯟꯅꯧꯔꯅꯨ ꯌꯥꯔꯦ ꯂꯩꯔꯥꯡ ꯑꯁꯤ ꯍꯥꯏꯔꯒ ꯂꯩꯔꯥꯡꯒꯤ ꯈꯨꯗꯥꯡ ꯑꯗꯨ ꯄꯥꯏꯔꯒ ꯆꯤꯡꯉꯒ ꯄꯨꯔꯝꯃꯤ ꯑꯦꯔꯤꯒ ꯂꯣꯏꯅꯅ ꯁꯦꯂꯤ ꯃꯃꯤꯠꯇꯨ ꯏ ꯀꯥꯕꯕꯨ ꯉꯥꯡꯁꯤꯜꯂꯛꯏ ꯃꯄꯤ ꯏꯔꯥꯆꯦꯜꯂ ꯃꯈꯨꯠꯇꯨ ꯈꯨꯇꯨꯝ ꯇꯥꯁꯤꯜꯂꯒ ꯑꯗꯨꯛ ꯎꯁꯤꯠꯇꯕ ꯅꯪꯒꯤꯁꯨ ꯃꯇꯝ ꯂꯥꯛꯈꯤꯅꯤ ꯃꯤꯁ ꯂꯩꯔꯥꯡ ꯋꯥꯟꯗꯦ ꯀꯅꯥꯅꯣ ꯍꯥ ꯀꯩꯅꯣ ꯇꯧꯔꯤꯁꯦ ꯑꯩꯈꯣꯏ ꯀꯅꯥꯅꯣ ꯑꯩꯕꯨ ꯄꯨꯔꯤꯕꯁꯤꯅ ꯀꯥꯏꯗꯅꯣ ꯈꯨꯝꯃꯣ ꯇꯥꯗ꯭ꯔꯣ ꯑꯩꯅ ꯉꯥꯡꯉꯤꯁꯦ ꯅꯅꯥꯗꯣ ꯄꯪꯉꯕꯣ ꯍꯥ ꯒꯥꯔꯤ ꯃꯅꯨꯡ ꯑꯗꯨꯗ ꯂꯩꯔꯥꯡ ꯀꯣꯏꯂꯥꯎ ꯂꯥꯎꯔꯝꯃꯤ ꯅꯆꯤꯟꯗ ꯇꯨꯃꯤꯟ ꯂꯩꯌꯨ ꯈꯪꯉꯕ ꯅꯪꯁꯦ ꯐꯥꯔꯤꯕꯅꯤ ꯑꯩꯈꯣꯏꯁꯦ ꯑꯦꯂꯦꯛꯁꯅ ꯍꯥꯏꯔꯛꯄꯅꯤ ꯂꯩꯔꯥꯡꯅ ꯅꯁꯛꯁꯤꯡꯗꯨꯒ ꯕꯦꯠ ꯔꯣꯜꯒ ꯂꯧꯔꯤꯕ ꯅꯊꯧ ꯌꯥꯝ ꯂꯩꯖꯗ꯭ꯔꯕꯣ ꯑꯩ ꯐꯥꯔꯤꯁꯤꯕꯣ ꯍꯥ ꯊꯥꯗꯣꯛꯑꯣ ꯍꯥꯏꯕꯅꯦ ꯌꯥꯝ ꯄꯛꯇꯤꯌꯦ ꯈꯣꯟꯗꯥꯁꯤꯗꯤ ꯃꯄꯥꯗꯨꯒꯤ ꯃꯆꯥꯅꯤ ꯍꯥꯏꯕꯗ ꯙ꯭ꯌꯦꯅ ꯁꯣꯏꯗꯦꯅꯦ ꯃꯁꯤ ꯅꯨꯄꯤꯁꯦ ꯋꯥꯈꯜꯗ ꯅꯤꯛꯅ ꯈꯟꯕꯅꯤ ꯖꯁ ꯁꯠ ꯍꯥꯔ ꯃꯥꯎꯊ ꯂꯤꯌꯣꯅ ꯍꯥꯏꯔꯛꯄꯅꯤ ꯏꯇꯥꯎ ꯑꯩ ꯉꯝꯃꯣꯏꯌꯦ ꯑꯥꯏ ꯀꯦꯟ ꯑꯥꯐꯇꯔ ꯑꯣꯜ ꯑꯩꯈꯣꯏ ꯑꯍꯨꯝꯅ ꯁꯦꯝꯒꯠꯈꯤꯕꯅꯤ ꯃꯁꯤꯗ ꯀꯔꯝꯅ ꯑꯥꯏ ꯀꯦꯟ ꯕꯤꯇ꯭ꯔꯦ ꯍꯤꯝ ꯃꯥꯅ ꯑꯩꯕꯨ ꯌꯥꯝ ꯊꯥꯖꯕꯅꯤ ꯈꯦꯂꯤꯅ ꯃꯁꯥꯗ ꯏꯄꯥ ꯄꯥꯈꯠꯅ ꯍꯥꯏꯈꯤꯕ ꯃꯇꯧ ꯑꯗꯨ ꯉꯔꯥꯡꯇ ꯊꯣꯛꯈꯤꯕꯒꯨꯝ ꯃꯤꯠꯃꯥꯡꯗ ꯎꯔꯛꯑꯝꯃꯤ ꯅꯪꯕꯨꯗꯤ ꯑꯩꯅ ꯅꯨꯡꯁꯤ ꯑꯗꯨꯕꯨ ꯑꯩꯒꯤ ꯏꯄꯥꯒꯤ ꯂꯃꯟꯗꯤ ꯈꯨꯝꯗꯅ ꯇꯣꯛꯑꯔꯣꯏ ꯑꯗꯨꯅ ꯑꯩ ꯅꯪꯕꯨ ꯅꯨꯡꯁꯤꯔꯁꯨ ꯎꯠꯂꯔꯣꯏ ꯂꯦꯞꯄꯦ ꯑꯩꯕꯨ ꯋꯥꯔꯧꯅꯨꯀꯣ ꯃꯤꯠꯂꯨꯗꯩ ꯃꯄꯤ ꯏꯔꯥ ꯆꯦꯟꯊꯔꯒ ꯂꯤꯌꯣꯅ ꯃꯇꯣꯝꯗ ꯍꯥꯏꯖꯕꯅꯤ
ꯅꯪꯅ ꯅꯠꯇ꯭ꯔꯣ ꯑꯩ ꯉꯥꯎꯍꯜꯂꯤꯕꯁꯦ ꯀꯔꯤꯒꯤ ꯍꯥꯠꯄ ꯉꯝꯗꯦ ꯍꯥꯠꯂꯣ ꯑꯩꯕꯨꯁꯨ ꯅꯪꯕꯨ ꯁꯥꯔꯣ ꯃꯤꯔꯣ ꯍꯥꯏꯌꯣ ꯅꯊꯃꯣꯏ ꯄꯥꯟꯗꯕ꯭ꯔꯥ ꯊꯃꯣꯏ ꯄꯥꯟꯗꯕ ꯅꯪꯅ ꯀꯔꯤꯒꯤ ꯑꯩꯕꯨ ꯅꯨꯡꯁꯤꯕ ꯈꯪꯍꯜꯂꯤ ꯍꯥꯏꯌꯣ ꯑꯁꯤ ꯍꯥꯏꯔꯒ ꯇꯦꯕꯜ ꯃꯊꯛꯇ ꯂꯩꯔꯝꯃꯤꯕ ꯄꯣꯠ ꯆꯩꯁꯤꯡ ꯑꯗꯨ ꯀꯣꯏꯆꯥꯏ ꯆꯥꯏꯕ ꯃꯈꯩ ꯂꯪꯊꯣꯛꯑꯝꯃꯤ ꯂꯩꯔꯥꯡꯅ ꯌꯥꯔꯦ ꯅꯪꯒꯤ ꯋꯥꯍꯩ ꯑꯝꯇ ꯑꯩꯅ ꯑꯦꯛꯁꯦꯞ ꯇꯧꯗꯦ ꯃꯤ ꯅꯠꯇꯦ ꯅꯪꯗꯤ ꯑꯗꯨꯛ ꯄꯤꯛꯄ ꯊꯃꯣꯏ ꯅꯪꯃꯛꯅ ꯄꯥꯜꯂꯝꯕ ꯑꯩ ꯅꯪꯕꯨ ꯎꯅꯤꯡꯗꯦ ꯈꯨꯗꯛ ꯑꯁꯤꯗꯒꯤ ꯃꯐꯝ ꯑꯁꯤꯗꯒꯤ ꯂꯥꯞꯅ ꯆꯠꯈ꯭ꯔꯣ ꯆꯠꯂꯣ I hate you ꯂꯤꯌꯣ ꯂꯩꯔꯥꯡꯅ ꯄꯦꯟꯗꯕ ꯑꯃꯒ ꯂꯣꯏꯅꯔꯒ ꯍꯥꯏꯔꯛꯈꯤꯕꯅꯤ ꯃꯤꯁꯟ ꯏꯝꯄꯣꯁꯤꯕꯜ ꯍꯥꯏꯕ ꯂꯩꯇꯦ ꯇꯧꯒꯦꯅꯕꯨ ꯈꯜꯂꯗꯤ ꯐꯥꯏꯅꯦꯂꯤ ꯑꯩꯅ ꯃꯇꯝ ꯀꯨꯏꯅ ꯉꯥꯏꯖꯔꯛꯄ ꯉꯁꯤꯗꯤ ꯈꯨꯠꯇ ꯇꯥꯔꯦꯗꯅ ꯀꯗꯥꯏ ꯆꯠꯇꯣꯔꯤꯕ ꯅꯪ ꯑꯁꯥꯎꯕ ꯌꯥꯎꯕ ꯈꯣꯟꯖꯦꯜ ꯑꯃꯒ ꯂꯣꯏꯅꯅ ꯂꯤꯌꯣꯅ ꯍꯥꯏꯔꯛꯄꯅꯤ ꯅꯤꯛ ꯑꯂꯦꯛꯁ ꯖꯦꯝ ꯖꯣꯁ ꯂꯤꯌꯣ ꯃꯈꯣꯏ ꯃꯉꯥ ꯑꯃꯅ ꯑꯃꯕꯨ ꯅꯣꯛꯃꯤ ꯅꯣꯛꯃꯤ ꯇꯧꯔꯒ ꯌꯦꯡꯅꯗꯨꯅ ꯃꯈꯨꯠꯁꯤꯡ ꯑꯗꯨ ꯑꯃꯅ ꯑꯃꯗ ꯁꯝꯅꯔꯒ ꯂꯦꯞꯄꯝꯃꯤ ꯂꯤꯌꯣ ꯌꯥꯔꯣꯏꯌꯦ ꯅꯪ ꯑꯩꯕꯨ ꯊꯥꯗꯣꯛꯄ ꯁꯦ ꯏꯠꯁꯦ ꯄꯥꯡꯉꯣꯕ ꯑꯩ ꯂꯥꯜꯂꯤ ꯑꯩ ꯅꯪꯕꯨ ꯅꯨꯡꯁꯤꯌꯦ ꯂꯤꯌꯣ I really love you please ꯅꯪ ꯆꯠꯈꯤꯕ ꯌꯥꯔꯣꯏꯌꯦ ꯀꯅꯥ ꯂꯩꯒꯦ please help